ꯂꯥꯏꯁꯦꯟꯁ ꯌꯥꯎꯗꯅ ꯐꯥꯔꯃꯥꯁꯤ ꯐꯝꯂꯝꯕ ꯗꯨꯀꯥꯟꯁꯤꯡ Unemployed Pharmacist Association of Manipur, ꯎꯄꯥꯝꯅ ꯊꯣꯡ ꯂꯣꯟꯁꯤꯟꯈ꯭ꯔꯦ꯫ ꯏꯃꯨꯡꯗ ꯐꯥꯎ ꯌꯥꯎꯅ ꯅꯤꯌꯝꯒꯤ ꯋꯥꯡꯃꯗ ꯐꯥꯔꯃꯥꯁꯤ ꯐꯝꯂꯝꯕ, ꯂꯥꯏꯁꯦꯟꯁꯅ ꯃꯐꯝ ꯑꯃꯒꯤ ꯄꯥꯏꯔꯒ ꯐꯥꯔꯃꯥꯁꯤꯅ ꯃꯐꯝ ꯑꯃꯗ ꯐꯝꯂꯝꯕ, ꯂꯣꯏꯅꯅ ꯒ꯭ꯔꯣꯁꯔꯤꯒ ꯄꯨꯜꯂꯒ ꯐꯥꯔꯃꯥꯁꯤ ꯐꯝꯂꯝꯕ ꯀꯌꯥ ꯊꯦꯡꯅꯔꯦ ꯍꯥꯏꯅ Unemployed Pharmacist Association of Manipur, ꯎꯄꯥꯝꯒꯤ president ꯊꯧꯗꯥꯝ ꯁꯨꯃꯣꯟꯅ ꯐꯣꯡꯗꯣꯔꯛꯂꯤ꯫ ꯉꯁꯤꯗꯒꯤ ꯍꯧꯗꯨꯅ ꯗꯤꯁꯇ꯭ꯔꯤꯛ ꯈꯨꯗꯤꯡꯃꯛꯇ ꯐꯥꯔꯃꯥꯁꯤ ꯐꯝꯂꯤꯕꯁꯤꯡ ꯑꯁꯤ ꯂꯥꯏꯁꯦꯟꯁ ꯄꯥꯏꯕ꯭ꯔꯥ, ꯄꯥꯏꯔꯒꯅ ꯚꯦꯂꯤꯗ ꯑꯣꯏꯕ꯭ꯔꯥ, ꯑꯣꯊꯣꯔꯤꯇꯤꯅ ꯄꯤꯔꯤꯕ ꯅꯤꯌꯝꯁꯤꯡ ꯉꯥꯛꯅ ꯆꯠꯄ꯭ꯔꯥ ꯍꯥꯏꯕꯒꯤ ꯃꯇꯥꯡꯗ ꯌꯦꯡꯁꯤꯟ ꯈꯣꯡꯆꯠ ꯑꯃ ꯆꯠꯊꯈꯤ꯫ ꯎꯄꯥꯝꯒꯤ ꯄ꯭ꯔꯁꯤꯗꯦꯟꯠ Th ꯁꯨꯃꯣꯟꯅ ꯂꯨꯆꯤꯡꯗꯨꯅ ꯆꯠꯈꯤꯕ ꯌꯦꯡꯁꯤꯟ ꯈꯣꯡꯆꯠ ꯑꯗꯨꯗ ꯎꯄꯥꯝꯒꯤ vice president W Uttam, general secretary S Saratchandra, finance secretary A Rajesh, publicity secretary Newton Arambam ꯌꯥꯎꯅ ꯃꯦꯝꯕꯔ ꯀꯌꯥꯁꯨ ꯁꯔꯨꯛ ꯌꯥꯈꯤ꯫ ꯉꯁꯤꯒꯤ ꯑꯣꯏꯅ ꯏꯝꯐꯥꯜ ꯏꯁꯀꯤ ꯍꯞꯇꯥ ꯌꯥꯎꯅ ꯇꯣꯉꯥꯟ ꯇꯣꯉꯥꯟꯕ ꯃꯐꯝꯁꯤꯡꯗ ꯐꯥꯔꯃꯥꯁꯤ ꯍꯥꯡꯂꯤꯕ ꯗꯨꯀꯥꯟꯁꯤꯡ ꯑꯃꯗꯤ ꯀ꯭ꯂꯤꯅꯤꯛ ꯍꯥꯡꯂꯤꯕ ꯃꯐꯝꯁꯤꯡꯗ ꯌꯦꯡꯁꯤꯟꯈꯤ꯫ ꯌꯦꯡꯁꯤꯟꯕ ꯑꯗꯨꯗ ꯌꯨꯝꯒꯤ ꯏꯃꯨꯡꯗ ꯐꯥꯔꯃꯥꯁꯤ ꯑꯣꯏꯅ ꯗꯨꯀꯥꯟ ꯑꯣꯏꯅ ꯍꯥꯡꯂꯝꯕ, ꯂꯥꯏꯁꯦꯟꯁꯅ ꯃꯐꯝ ꯑꯃꯒꯤ ꯑꯣꯏꯔꯒ ꯗꯨꯀꯥꯟꯅ ꯃꯐꯝ ꯑꯃꯗ ꯍꯥꯡꯂꯝꯕ, ꯚꯦꯂꯤꯗ ꯑꯣꯏꯗꯕ ꯂꯥꯏꯁꯦꯟꯁ ꯄꯥꯏꯔꯒ ꯍꯥꯡꯂꯝꯕ, ꯑꯆꯥ ꯑꯊꯛ ꯌꯥꯎꯅ ꯌꯣꯟꯕ ꯗꯨꯀꯥꯟꯁꯤꯡ, ꯍꯤꯗꯥꯛꯁꯤꯡ ꯊꯝꯂꯝꯕ, ꯂꯥꯏꯁꯦꯟꯁ ꯌꯥꯎꯗꯅ ꯐꯝꯂꯝꯕ ꯀꯌꯥ ꯊꯦꯡꯅꯈꯤ꯫ ꯎꯄꯥꯝꯒꯤ ꯇꯤꯝ ꯑꯗꯨꯗ ꯂꯥꯏꯁꯦꯟꯁ ꯌꯥꯎꯗꯅ ꯍꯥꯡꯂꯝꯕ ꯗꯨꯀꯥꯟꯁꯤꯡ ꯊꯣꯡ ꯂꯣꯟꯁꯤꯟꯕꯒꯤ ꯈꯣꯡꯊꯥꯡꯁꯨ ꯂꯧꯈꯠꯈꯤ꯫ ꯌꯦꯡꯁꯤꯟ ꯈꯣꯡꯆꯠ ꯑꯗꯨꯒꯤ ꯃꯇꯥꯡꯗ ꯎꯄꯥꯝꯒꯤ ꯄ꯭ꯔꯁꯤꯗꯦꯟꯠ Th ꯁꯨꯃꯣꯟꯅ ꯍꯥꯏꯈꯤꯕꯗ, ꯉꯁꯤꯗꯒꯤ ꯍꯧꯔꯤꯕ ꯌꯦꯡꯁꯤꯟꯕ ꯑꯁꯤ ꯃꯈꯥ ꯇꯥꯅ ꯑꯇꯩ ꯗꯤꯁꯇ꯭ꯔꯤꯛꯁꯤꯡꯗꯁꯨ ꯆꯠꯊꯈꯤꯒꯅꯤ꯫ ꯃꯦꯗꯤꯀꯦꯜ ꯗꯥꯏꯔꯦꯛꯇꯣꯔꯦꯠꯀꯤ ꯃꯔꯤ ꯂꯩꯅꯕ ꯂꯥꯏꯁꯦꯟꯁꯤꯡ ꯑꯣꯊꯣꯔꯤꯇꯤ ꯑꯃꯗꯤ ꯐꯥꯔꯃꯥꯁꯤ ꯀꯥꯎꯟꯁꯤꯜ ꯃꯅꯤꯄꯨꯔꯅ ꯄꯤꯕ ꯆꯠꯅ ꯀꯥꯡꯂꯣꯟ ꯑꯃꯗꯤ ꯏꯟꯐꯝ ꯊꯣꯛꯄꯁꯤꯡ ꯏꯟꯗꯅ ꯐꯥꯔꯃꯥꯁꯤꯁꯤꯡ ꯐꯝꯕꯤꯒꯅꯨ꯫ ꯉꯁꯤ ꯌꯦꯡꯁꯤꯟꯕ ꯑꯁꯤꯗ ꯊꯦꯡꯅꯔꯤꯕ ꯑꯁꯤ ꯌꯥꯝꯅ ꯑꯉꯛꯄ ꯑꯃꯅꯤ꯫ ꯏꯃꯨꯡꯗ ꯐꯥꯎ ꯍꯤꯗꯥꯛ ꯌꯣꯜꯂꯝꯕ ꯊꯦꯡꯅꯔꯦ꯫ ꯑꯁꯤꯒꯨꯝꯕ ꯇꯧꯔꯣꯏꯗꯕ ꯊꯕꯛ ꯀꯌꯥ ꯑꯁꯤ ꯃꯐꯝ ꯀꯌꯥꯗ ꯐꯥꯔꯃꯥꯁꯤ ꯐꯝꯂꯤꯕ ꯀꯌꯥꯗ ꯇꯧꯔꯝꯂꯣꯏ ꯍꯥꯏꯅꯤꯡꯉꯥꯏ ꯂꯩꯇꯦ꯫ ꯃꯁꯤꯅ ꯅꯤꯌꯝ ꯆꯨꯝꯅ ꯐꯝꯖꯔꯤꯕ ꯀꯌꯥꯗ ꯃꯁꯛ ꯊꯤꯍꯜꯂꯦ꯫ ꯑꯁꯤꯒꯨꯝꯕ ꯑꯔꯥꯟꯕ ꯀꯌꯥ ꯑꯁꯤ ꯆꯨꯝꯊꯣꯛꯅꯕ ꯎꯄꯥꯝꯅ ꯍꯣꯠꯅꯖꯕꯅꯤ꯫ ꯗꯔꯀꯥꯔ ꯑꯣꯏꯔꯕꯗꯤ ꯎꯄꯥꯝꯅ ꯑꯉꯝꯕ ꯃꯇꯦꯡꯁꯨ ꯄꯥꯡꯒꯅꯤ꯫ ꯂꯩꯉꯥꯛꯀꯤ ꯃꯔꯤ ꯂꯩꯅꯕꯁꯤꯡꯅꯁꯨ ꯌꯦꯡꯁꯤꯟꯕꯒꯤ ꯃꯊꯧ ꯇꯥꯔꯦ꯫ ꯅꯥꯀꯜ ꯑꯃꯔꯣꯝꯗ, ꯃꯦꯗꯤꯀꯦꯜ ꯔꯤꯄ꯭ꯔꯖꯦꯟꯇꯦꯇꯤꯚ, MRꯁꯤꯡꯅꯁꯨ ꯃꯈꯣꯏꯒꯤ ꯑꯣꯏꯕ ꯍꯤꯗꯥꯛꯁꯤꯡ ꯑꯗꯨ ꯗꯣꯛꯇꯔꯁꯤꯡꯗꯈꯛ ꯎꯠꯄꯤꯌꯨ ꯑꯃꯗꯤ ꯌꯦꯡꯍꯟꯕꯤꯌꯨ꯫ ꯍꯤꯗꯥꯛ ꯄꯨꯔꯒ ꯆꯠꯄꯤꯒꯅꯨ ꯑꯃꯗꯤ ꯁꯄ꯭ꯂꯥꯏ ꯇꯧꯕꯤꯒꯅꯨ꯫ MRꯁꯤꯡꯅ ꯍꯤꯗꯥꯛ ꯄꯨꯔꯛꯄꯒꯤ ꯀꯦꯁ ꯑꯃꯁꯨ ꯑꯩꯈꯣꯏ ꯔꯦꯗ ꯍꯦꯟꯗꯦꯗ ꯑꯩꯈꯣꯏꯅ ꯐꯥꯕꯒꯤ ꯄꯣꯠ ꯑꯃꯁꯨ ꯉꯁꯤ ꯌꯥꯎꯈ꯭ꯔꯕꯅꯤ꯫ MRꯅ ꯂꯩꯔꯤꯕ ꯃꯦꯗꯤꯀꯦꯜ ꯔꯤꯄ꯭ꯔꯖꯦꯟꯇꯦꯇꯤꯚꯁꯤꯡꯅ ꯌꯥꯔꯒꯗꯤ ꯍꯤꯗꯥꯛꯁꯤꯡ ꯁꯄ꯭ꯂꯥꯏ ꯇꯧꯊꯣꯛ ꯇꯧꯁꯤꯟꯒꯤ ꯊꯕꯛꯁꯦ ꯇꯣꯛꯄꯤꯌꯨ꯫ ꯗꯣꯛꯇꯔꯗ ꯑꯦꯗꯚꯔꯇꯤꯁꯃꯦꯟ ꯃꯣꯏꯒꯤ ꯑꯣꯏꯕ ꯃꯥꯔꯀꯦꯇꯤꯡ ꯇꯧꯐꯝ ꯊꯣꯛꯄꯗꯪ ꯇꯧꯕꯤꯌꯨ, ꯍꯤꯗꯥꯛ ꯄꯨꯔꯒ ꯆꯠꯄꯤꯒꯅꯨ꯫ ꯃꯁꯤ ꯇꯁꯦꯡꯅ ꯏꯊꯤꯀꯦꯜ ꯑꯣꯏꯕ ꯊꯕꯛ ꯑꯝꯇ ꯅꯠꯇꯦ꯫ ꯌꯥꯔꯒꯗꯤ ꯃꯁꯤꯒꯤ ꯄꯣꯠꯁꯤꯁꯨ MRꯁꯤꯡꯅ, ꯃꯦꯗꯤꯀꯦꯜ ꯔꯤꯄ꯭ꯔꯖꯦꯟꯇꯦꯇꯤꯚꯇ ꯊꯕꯛ ꯇꯧꯕꯤꯔꯤꯕ ꯏꯆꯤꯟ ꯏꯅꯥꯎꯁꯤꯡꯅ ꯌꯥꯔꯒꯗꯤ ꯂꯦꯞꯄꯤꯅꯕ ꯇꯧꯕꯤꯌꯨ ꯍꯥꯏꯅ ꯑꯩꯈꯣꯏꯒꯤ ꯁꯥꯏꯠꯇꯒꯤ ꯑꯦꯄꯤꯜ ꯇꯧꯖꯩ꯫